ꯃꯂꯦꯁꯤꯌꯥꯗ ꯏꯖꯔꯦꯜꯒꯤ ꯃꯤꯑꯣꯏ ꯑꯃꯠꯇ ꯂꯩꯍꯜꯂꯣꯏ, ꯍꯦꯛ ꯎꯕꯒ ꯃꯔꯝꯗꯝꯗ ꯍꯜꯍꯟꯈꯤꯒꯅꯤ ꯍꯥꯏꯅ ꯂꯩꯕꯥꯛ ꯑꯗꯨꯒꯤ ꯄ꯭ꯔꯥꯏꯝ ꯃꯤꯅꯤꯁꯇꯔ ꯑꯟꯋꯥꯔ ꯏꯕ꯭ꯔꯥꯍꯤꯝꯅ ꯐꯣꯡꯗꯣꯛꯈ꯭ꯔꯦ꯫ ꯂꯩꯕꯥꯛ ꯑꯁꯤꯒꯤ ꯈꯥ ꯊꯪꯕ ꯁ꯭ꯇꯦꯠ ꯖꯣꯍꯣꯔꯗ ꯏꯖꯔꯦꯜꯒꯤ ꯃꯤꯑꯣꯏꯁꯤꯡꯅ ꯈꯨꯟꯗꯥ ꯂꯩꯇꯥꯗꯨꯅ ꯂꯩꯁꯤꯜꯂꯦ ꯍꯥꯏꯅ ꯃꯔꯥꯜ ꯁꯤꯔꯛꯈꯤꯕꯒ ꯂꯣꯏꯅꯅ ꯍꯤꯔꯝ ꯑꯁꯤꯒꯤ ꯃꯇꯥꯡꯗ ꯑꯣꯊꯣꯔꯤꯇꯤꯁꯤꯡꯅꯁꯨ ꯀꯨꯞꯅ ꯊꯤꯒꯠꯄꯒꯤ ꯊꯕꯛ ꯍꯧꯈ꯭ꯔꯦ ꯍꯥꯏꯅ ꯄ꯭ꯔꯥꯏꯝ ꯃꯤꯅꯤꯁꯇꯔ ꯑꯟꯋꯥꯔꯅ ꯐꯣꯡꯗꯣꯔꯛꯈ꯭ꯔꯦ꯫ ꯀꯔꯤꯒꯨꯝꯕ ꯏꯖꯔꯦꯜꯒꯤ ꯃꯤꯑꯣꯏꯁꯤꯡ ꯁ꯭ꯇꯦꯠ ꯑꯗꯨꯗ ꯈꯨꯟꯗꯥ ꯂꯩꯇꯥꯕ ꯊꯦꯡꯅꯔꯕꯗꯤ ꯃꯈꯣꯏꯕꯨ ꯌꯥꯁꯤꯟꯅꯕ ꯑꯃꯠꯇ ꯇꯧꯗꯅ ꯈꯨꯗꯛꯇ ꯃꯔꯝꯗꯝꯗ ꯍꯜꯍꯟꯈꯤꯒꯅꯤ ꯍꯥꯏꯔꯤ꯫ ꯃꯂꯦꯁꯤꯌꯥ ꯂꯩꯉꯥꯛꯅ ꯏꯖꯔꯦꯜꯕꯨ ꯁꯛꯈꯪꯕꯁꯨ ꯂꯩꯇꯦ ꯍꯥꯏꯕ ꯋꯥꯐꯝ ꯄ꯭ꯔꯥꯏꯝ ꯃꯤꯅꯤꯁꯇꯔ ꯑꯟꯋꯥꯔꯅ ꯊꯝꯂꯛꯈꯤꯕꯒ ꯂꯣꯏꯅꯅ ꯏꯖꯔꯦꯜꯒꯤ ꯃꯤꯑꯣꯏ ꯑꯃꯠꯇꯕꯨ ꯊꯦꯡꯅꯔꯕꯗꯤ ꯈꯨꯗꯛꯇ ꯃꯔꯝꯗꯝꯗ ꯍꯜꯍꯟꯈꯤꯒꯅꯤ ꯍꯥꯏꯅꯁꯨ ꯄ꯭ꯔꯥꯏꯝ ꯃꯤꯅꯤꯁꯇꯔ ꯑꯁꯤꯅ ꯑꯀꯟꯕ ꯋꯥꯐꯝ ꯊꯝꯂꯤ꯫ ꯃꯂꯦꯁꯤꯌꯥ ꯂꯩꯉꯥꯛꯀꯤ ꯑꯌꯥꯕ ꯑꯃꯠꯇ ꯌꯥꯎꯗꯅ ꯏꯖꯔꯦꯜꯒꯤ ꯄꯥꯁꯄꯣꯔꯠ ꯄꯥꯏꯕ ꯃꯤꯑꯣꯏꯁꯤꯡꯅ ꯂꯩꯕꯥꯛ ꯑꯁꯤꯗ ꯆꯪꯂꯛꯄꯗ ꯑꯊꯤꯡꯕ ꯊꯝꯂꯤ꯫ ꯏꯖꯔꯦꯜꯒꯤ ꯄꯥꯁꯄꯣꯔꯠ ꯄꯥꯏꯕ ꯃꯤꯑꯣꯏꯁꯤꯡ ꯂꯩꯕꯥꯛ ꯑꯁꯤꯗ ꯆꯪꯂꯛꯄꯗ ꯑꯊꯤꯡꯕ ꯊꯝꯂꯤꯕꯁꯤ ꯏꯖꯔꯦꯜꯕꯨ ꯂꯩꯕꯥꯛ ꯑꯁꯤꯅ ꯁꯛꯈꯪꯗꯕꯗꯒꯤꯅꯤ꯫ ꯃꯂꯦꯁꯤꯌꯥꯒꯤ ꯍꯣꯝ ꯃꯤꯅꯤꯁꯇ꯭ꯔꯤ ꯖꯣꯍꯣꯔ ꯁ꯭ꯇꯦꯠꯇ ꯏꯖꯔꯦꯜꯒꯤ ꯃꯤꯑꯣꯏꯁꯤꯡꯅ ꯈꯨꯟꯗꯥ ꯂꯩꯇꯥꯗꯨꯅ ꯂꯩꯔꯤ ꯍꯥꯏꯕ ꯋꯥꯐꯝꯗ ꯌꯨꯝꯐꯝ ꯑꯣꯏꯗꯨꯅ ꯊꯤꯒꯠꯅꯅꯕꯒꯤ ꯌꯥꯊꯪꯁꯨ ꯃꯥꯡꯖꯧꯅꯅ ꯇꯥꯎꯊꯈ꯭ꯔꯦ ꯍꯥꯏꯔꯤ꯫ ꯂꯩꯉꯥꯛꯀꯤ ꯃꯈꯥꯗ ꯂꯩꯕ ꯏꯃꯤꯒ꯭ꯔꯦꯁꯟ ꯗꯤꯄꯥꯔꯠꯃꯦꯟꯠꯅ ꯂꯩꯕꯥꯛ ꯑꯗꯨꯒꯤ ꯐꯣꯔꯦꯁꯠ ꯁꯤꯇꯤꯗ ꯃꯤꯔꯝꯗꯒꯤ ꯂꯥꯛꯄ ꯃꯤꯑꯣꯏ 226 ꯂꯩ ꯍꯥꯏꯅ ꯊꯝꯂꯛꯄꯒ ꯂꯣꯏꯅꯅ ꯃꯤꯑꯣꯏꯁꯤꯡ ꯑꯗꯨ ꯆꯠꯅꯕ ꯌꯥꯔꯕ ꯏꯃꯤꯒ꯭ꯔꯦꯁꯟ ꯗꯣꯀꯨꯃꯦꯟꯠꯁꯤꯡ ꯄꯥꯏ ꯍꯥꯏꯔꯤ꯫ ꯐꯣꯔꯦꯁꯠ ꯁꯤꯇꯤ ꯑꯁꯤ ꯁꯤꯡꯒꯥꯄꯨꯔꯒ ꯇꯥꯏꯅꯕ ꯉꯝꯈꯩ ꯃꯅꯥꯛꯇ ꯂꯩꯕ ꯃꯤꯑꯣꯏ ꯀꯥꯡꯂꯨꯞ ꯀꯌꯥꯅ ꯈꯨꯟꯗꯥꯕ ꯃꯐꯝ ꯑꯃꯅꯤ꯫ ꯁꯤꯇꯤ ꯑꯁꯤꯗ Scrutiny over Immigration and Regulatory Issueꯒꯤ ꯃꯈꯥꯗ ꯏꯟꯇꯔꯅꯦꯁꯅꯦꯜ ꯔꯦꯁꯤꯗꯦꯟꯁꯤꯌꯦꯜ ꯍꯕ ꯑꯃ ꯑꯣꯏꯕꯒ ꯂꯣꯏꯅꯅ ꯁꯤꯇꯤ ꯑꯗꯨꯗ ꯃꯤꯔꯝꯗꯒꯤ ꯂꯥꯛꯄ ꯃꯤꯑꯣꯏꯁꯤꯡꯅ ꯈ꯭ꯋꯥꯏꯗꯒꯤ ꯄꯥꯝꯅ ꯂꯩꯅꯕ ꯃꯐꯝ ꯑꯃꯁꯨ ꯑꯣꯏꯔꯤ ꯍꯥꯏꯅ ꯄꯥꯎ ꯑꯁꯤꯅ ꯃꯈꯥ ꯇꯥꯔꯤ꯫ ꯌꯨꯅꯥꯏꯇꯦꯗ ꯁ꯭ꯇꯦꯠꯅ ꯅꯤꯡꯈꯥ ꯇꯝꯕ ꯐꯪꯕ ꯆꯍꯤ 250 ꯁꯨꯕꯒꯤ ꯄꯥꯂꯟ ꯑꯣꯏꯅ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯀꯤ ꯁꯛꯇꯝ ꯌꯥꯎꯕ ꯗꯣꯂꯔ 1ꯒꯤ ꯀꯣꯏꯟ ꯅꯝꯕ ꯍꯧꯔꯒꯅꯤ ꯍꯥꯏꯅ ꯇ꯭ꯔꯦꯖꯔꯤ ꯁꯦꯀ꯭ꯔꯦꯇꯔꯤ ꯁ꯭ꯀꯣꯠ ꯕꯦꯁꯦꯟꯠꯅ ꯐꯣꯡꯗꯣꯛꯈ꯭ꯔꯦ꯫ ꯀꯣꯏꯟ ꯑꯁꯤꯒꯤ ꯃꯃꯥꯏ ꯑꯃꯗ ꯗꯣꯅꯥꯜꯗ ꯇ꯭ꯔꯝꯞꯀꯤ ꯁꯛꯇꯝ ꯌꯥꯎꯒꯅꯤ, ꯂꯤꯕꯔꯇꯤ ꯍꯥꯏꯕ ꯋꯥꯍꯩꯅ ꯃꯊꯛꯇ ꯊꯥꯒꯅꯤ, ꯑꯗꯨꯒ ꯀꯨꯝꯖꯥ 1776, 2026 ꯍꯥꯏꯕ ꯇꯥꯔꯤꯛꯅ ꯃꯈꯥꯗ ꯊꯥꯒꯅꯤ꯫ ꯗꯣꯅꯥꯜꯗ ꯇ꯭ꯔꯝꯞꯀꯤ ꯁꯛꯇꯝ ꯑꯗꯨꯒꯤ ꯅꯥꯀꯜꯗ "In God We Trust", ꯍꯥꯏꯕꯗꯤ ꯑꯩꯈꯣꯏꯅ ꯏꯁꯣꯔꯗ ꯊꯥꯖꯩ ꯍꯥꯏꯕ ꯋꯥꯍꯩꯁꯨ ꯌꯥꯎꯒꯅꯤ ꯍꯥꯏꯅ ꯄꯥꯎ ꯑꯁꯤꯅ ꯃꯈꯥ ꯇꯥꯔꯤ꯫ ꯃꯄꯥꯟ ꯂꯩꯕꯥꯛꯁꯤꯡꯗꯒꯤ ꯊꯥꯎ ꯂꯩꯕꯒꯤ ꯆꯥꯡ ꯍꯟꯊꯍꯟꯕꯒ ꯂꯣꯏꯅꯅ ꯃꯍꯧꯁꯥꯒꯤ ꯈꯜ ꯀꯥꯏꯍꯟꯗꯅ ꯊꯝꯅꯕꯒꯤ ꯄꯥꯟꯗꯝꯗ ꯏꯟꯗꯤꯌꯥ ꯒꯚꯔꯟꯃꯦꯟꯠꯅ EP85 fuel ꯁꯤꯖꯤꯟꯅꯅꯕ ꯊꯧꯔꯥꯡ ꯄꯥꯏꯈꯠꯈ꯭ꯔꯦ꯫ ꯑꯅꯧꯕ ꯊꯥꯎ ꯃꯈꯜ ꯑꯁꯤꯗ ꯏꯊꯥꯅꯣꯜꯒꯤ ꯆꯥꯡ ꯆꯥꯗ 85 ꯑꯗꯨꯒ ꯄꯦꯇ꯭ꯔꯣꯜꯒꯤ ꯆꯥꯡꯅ ꯆꯥꯗ 15 ꯌꯥꯎꯏ꯫ ꯑꯊꯨꯕ ꯃꯇꯝꯒꯤ ꯃꯅꯨꯡꯗ ꯂꯩꯉꯥꯛꯅ EP85 fuel ꯌꯣꯟꯕ ꯑꯃꯗꯤ ꯁꯤꯖꯤꯟꯅꯕꯒꯤ ꯃꯇꯥꯡꯗ ꯀꯥꯡꯂꯣꯟ ꯑꯃ ꯁꯦꯝꯅꯅꯕ ꯊꯧꯔꯥꯡ ꯂꯧꯈꯠꯂꯤ꯫ ꯑꯅꯧꯕ ꯊꯥꯎ ꯃꯈꯜ ꯑꯁꯤ ꯄꯨꯊꯣꯔꯛꯄꯒ ꯂꯣꯏꯅꯅ ꯐ꯭ꯂꯦꯛꯁ ꯐ꯭ꯌꯨꯋꯦꯜ ꯚꯤꯍꯤꯀꯜ ꯍꯥꯏꯕꯗꯤ FFV ꯍꯥꯏꯅ ꯈꯪꯅꯕ ꯑꯅꯧꯕ ꯒꯥꯔꯤ ꯃꯈꯜ ꯑꯃꯁꯨ ꯁꯤꯖꯤꯟꯅꯅꯕ ꯊꯧꯔꯥꯡ ꯇꯧꯔꯤ꯫ ꯑꯅꯧꯕ ꯒꯥꯔꯤ ꯃꯈꯜ ꯑꯁꯤ ꯏꯊꯥꯅꯣꯜꯒꯤ ꯆꯥꯡ ꯌꯥꯝꯅ ꯋꯥꯡꯅ ꯌꯥꯎꯕ ꯃꯔꯝꯅ ꯄꯦꯇ꯭ꯔꯣꯜ ꯅꯠꯇ꯭ꯔꯒ ꯗꯤꯖꯜ ꯁꯤꯖꯤꯟꯅꯕ ꯌꯥꯒꯅꯤ꯫ ꯍꯥꯟꯅ ꯃꯃꯥꯡꯗ ꯏꯟꯗꯤꯌꯥ ꯒꯚꯔꯟꯃꯦꯟꯠꯅ EP20 ꯀꯧꯕ ꯊꯧꯔꯥꯡ ꯑꯃ ꯂꯧꯈꯠꯇꯨꯅ ꯏꯊꯥꯅꯣꯜꯒꯤ ꯆꯥꯡ ꯑꯁꯤ ꯆꯥꯗ 20 ꯌꯥꯎꯕ ꯄꯦꯇ꯭ꯔꯣꯜ ꯑꯃꯗꯤ ꯗꯤꯖꯜ ꯁꯤꯖꯤꯟꯅꯕꯒꯤ ꯊꯧꯔꯥꯡ ꯑꯃꯁꯨ ꯀꯨꯝꯖꯥ 2025ꯗ ꯃꯥꯏ ꯄꯥꯛꯄ ꯉꯝꯈ꯭ꯔꯕꯅꯤ꯫ ꯄꯦꯇ꯭ꯔꯣꯂꯤꯌꯝ ꯃꯤꯅꯤꯁꯇꯔ ꯍꯔꯗꯤꯞ ꯄꯨꯔꯤꯅ ꯍꯧꯈꯤꯕ ꯊꯧꯔꯥꯡ ꯑꯁꯤ ꯃꯅꯨꯡ ꯆꯟꯅ ꯂꯩꯕꯥꯛ ꯑꯁꯤꯒꯤ ꯑꯈꯟꯅꯕ ꯄꯦꯇ꯭ꯔꯣꯜ ꯄꯝꯞ 50ꯗ ꯑꯍꯥꯟꯕ ꯇꯥꯡꯀꯛꯀꯤ ꯑꯣꯏꯅ EP85 fuel ꯑꯁꯤ ꯐꯪꯍꯟꯅꯅꯕ ꯊꯧꯔꯥꯡ ꯂꯧꯈꯠꯀꯗꯧꯔꯤ꯫ ꯍꯧꯖꯤꯛ ꯍꯧꯖꯤꯛ ꯏꯟꯗꯤꯌꯥꯒꯤ ꯃꯐꯝ ꯄꯨꯝꯅꯃꯛꯇ ꯁꯤꯖꯤꯟꯅꯔꯤꯕ ꯄꯦꯇ꯭ꯔꯣꯜ ꯑꯃꯗꯤ ꯗꯤꯖꯜꯗ ꯌꯥꯎꯔꯤꯕ ꯏꯊꯥꯅꯣꯜꯒꯤ ꯆꯥꯡ ꯑꯁꯤ ꯆꯥꯗ 20ꯅꯤ꯫ ꯅꯧꯅ ꯄꯨꯊꯣꯛꯀꯗꯧꯔꯤꯕ ꯄꯦꯇ꯭ꯔꯣꯂꯤꯌꯝꯒꯤ ꯄ꯭ꯔꯗꯛ ꯑꯁꯤꯗ ꯌꯥꯎꯒꯗꯧꯔꯤꯕ ꯏꯊꯥꯅꯣꯜꯒꯤ ꯆꯥꯡꯅ ꯆꯥꯗ 85ꯅꯤ꯫ ꯃꯁꯤꯅ ꯃꯩꯈꯨ ꯊꯣꯛꯄꯒꯤ ꯆꯥꯡ ꯍꯟꯊꯍꯟꯕꯒ ꯂꯣꯏꯅꯅ ꯄꯣꯂꯨꯁꯟ ꯊꯣꯛꯄꯒꯤ ꯆꯥꯡꯁꯨ ꯍꯟꯊꯍꯜꯂꯒꯅꯤ꯫ ꯃꯥꯂꯦꯝꯗ ꯑꯏꯪ ꯑꯁꯥꯒꯤ ꯈꯜ ꯀꯥꯏꯔꯛꯄꯅ ꯃꯔꯝ ꯑꯣꯏꯔꯒ ꯃꯤꯑꯣꯏꯕ ꯈꯨꯟꯅꯥꯏꯗ ꯑꯆꯧꯕ ꯆꯩꯊꯦꯡ ꯑꯃ ꯄꯤꯔꯛꯄꯗꯒꯤ ꯏꯟꯗꯤꯌꯥꯗꯁꯨ ꯄꯣꯂꯨꯁꯟ ꯊꯣꯛꯄꯒꯤ ꯆꯥꯡ ꯍꯟꯊꯍꯟꯅꯕꯒꯤ ꯄꯥꯟꯗꯝꯗ ꯇꯣꯉꯥꯟ ꯇꯣꯉꯥꯟꯕ ꯏꯂꯦꯛꯇ꯭ꯔꯤꯛ ꯚꯤꯍꯤꯀꯜ ꯄꯨꯊꯣꯛꯄ ꯍꯧꯔꯦ꯫ ꯑꯗꯨꯕꯨ ꯏꯂꯦꯛꯇ꯭ꯔꯤꯛꯀꯤ ꯒꯥꯔꯤ ꯄꯨꯊꯣꯛꯅꯕ ꯍꯣꯠꯅꯕꯗ ꯁꯦꯜ ꯀꯥ ꯍꯦꯟꯅ ꯆꯪꯕꯒ ꯂꯣꯏꯅꯅ ꯆꯥꯔꯖ ꯇꯧꯕꯒꯤ ꯃꯇꯥꯡꯗꯁꯨ ꯈꯨꯗꯣꯡꯆꯥꯗꯕ ꯀꯌꯥ ꯃꯥꯌꯣꯛꯅꯔꯤ꯫ ꯃꯁꯤꯅ ꯃꯔꯝ ꯑꯣꯏꯔꯒ ꯄꯣꯂꯨꯁꯟ ꯊꯣꯛꯄꯒꯤ ꯆꯥꯡ ꯍꯟꯊꯍꯟꯒꯗꯕ ꯃꯈꯜꯒꯤ ꯄꯦꯇ꯭ꯔꯣꯂꯤꯌꯝ ꯄ꯭ꯔꯗꯛꯁꯤꯡ ꯑꯁꯤ ꯁꯤꯖꯤꯟꯅꯕ ꯍꯧꯅꯅꯕ ꯂꯩꯉꯥꯛꯅ ꯑꯈꯟꯅꯕ ꯊꯧꯔꯥꯡ ꯑꯃ ꯂꯧꯈꯠꯂꯛꯄꯅꯤ꯫ ꯋꯥꯔꯜ ꯏꯟꯚꯥꯏꯔꯟꯃꯦꯟꯠ ꯗꯦꯒꯤ ꯁꯔꯨꯛ ꯑꯃ Ministry of Petroleum and Natural Gasꯅ ꯍꯧꯗꯣꯛꯈꯤꯕ ꯊꯧꯔꯥꯡ ꯑꯁꯤꯅ ꯃꯔꯝ ꯑꯣꯏꯔꯒ ꯏꯟꯗꯤꯌꯥꯗ ꯅꯨꯡꯁꯤꯠ ꯃꯣꯠꯁꯤꯜꯂꯛꯄꯒꯤ ꯆꯥꯡ ꯈꯔ ꯃꯈꯩ ꯍꯟꯊꯍꯟꯅꯕ ꯉꯝꯂꯒꯅꯤ ꯍꯥꯏꯅ ꯃꯤꯌꯥꯝꯅ ꯊꯥꯖꯅꯔꯤ꯫ ꯄꯦꯇ꯭ꯔꯣꯂꯤꯌꯝ ꯄ꯭ꯔꯗꯛꯇ ꯏꯊꯥꯅꯣꯜꯒꯤ ꯆꯥꯡ ꯌꯥꯝꯅ ꯋꯥꯡꯅ ꯌꯥꯎꯔꯕꯗꯤ ꯒ꯭ꯔꯤꯟ ꯍꯥꯎꯁ ꯒ꯭ꯌꯥꯁ ꯊꯥꯗꯣꯔꯛꯄꯒꯤ ꯆꯥꯡꯁꯨ ꯍꯟꯊꯔꯛꯀꯅꯤ꯫ ꯀꯔꯤꯒꯨꯝꯕ ꯑꯅꯧꯕ ꯃꯈꯜꯒꯤ ꯄꯦꯇ꯭ꯔꯣꯂꯤꯌꯝ ꯄ꯭ꯔꯗꯛ ꯑꯁꯤ ꯃꯤꯄꯨꯝ ꯈꯨꯗꯤꯡꯃꯛꯅ ꯁꯤꯖꯤꯟꯅꯕ ꯇꯥꯔꯕꯗꯤ ꯒ꯭ꯔꯤꯟ ꯍꯥꯎꯁ ꯒ꯭ꯌꯥꯁ ꯊꯥꯗꯣꯛꯄꯒꯤ ꯆꯥꯡ ꯑꯁꯤ ꯆꯥꯗ 61ꯔꯣꯝ ꯍꯟꯊꯔꯒꯅꯤ ꯍꯥꯏꯅ ꯊꯥꯖꯅꯔꯤ꯫ ꯍꯥꯟꯅꯗꯒꯤ ꯍꯧꯅ ꯃꯤꯌꯥꯝꯅ ꯊꯥꯖꯅꯔꯤꯕ ꯄꯦꯇ꯭ꯔꯣꯂꯤꯌꯝ ꯆꯦꯟꯕ ꯒꯥꯔꯤꯁꯤꯡꯅ ꯑꯅꯧꯕ ꯃꯈꯜꯒꯤ EP85 fuel ꯁꯤꯖꯤꯟꯅꯕ ꯌꯥꯗꯦ꯫ ꯑꯅꯧꯕ ꯄꯦꯇ꯭ꯔꯣꯜ ꯃꯈꯜ ꯑꯁꯤ ꯍꯥꯟꯅꯒꯤ ꯑꯔꯤꯕ ꯄꯦꯇ꯭ꯔꯣꯜꯗꯒꯤ ꯂꯤꯇꯔ ꯑꯃꯗ ꯂꯨꯄꯥ 20ꯒꯤ ꯆꯥꯡꯗ ꯍꯟꯊꯅ ꯐꯪꯍꯟꯕ ꯉꯝꯒꯅꯤ ꯍꯥꯏꯅ ꯄꯥꯎ ꯑꯁꯤꯅ ꯃꯈꯥ ꯇꯥꯔꯤ꯫ ꯍꯧꯈꯤꯕ ꯆꯍꯤ 10 ꯑꯁꯤꯗ ꯃꯍꯩ ꯇꯝꯕꯤꯅꯕ ꯃꯍꯩꯔꯣꯏ ꯑꯃꯠꯇ ꯂꯩꯇꯕꯗꯒꯤ ꯅꯨꯃꯤꯠ ꯈꯨꯗꯤꯡꯒꯤ ꯏꯟꯗꯤꯌꯥꯗ ꯂꯩꯔꯤꯕ ꯒꯚꯔꯟꯃꯦꯟꯠꯀꯤ ꯁ꯭ꯀꯨꯜ 25 ꯃꯌꯦꯡ ꯇꯥꯔꯛꯄ ꯊꯦꯡꯅꯔꯦ꯫ ꯏꯟꯗꯤꯌꯥ ꯂꯩꯉꯥꯛꯀꯤ ꯃꯈꯥꯗ ꯂꯩꯔꯤꯕ ꯅꯤꯇꯤ ꯑꯥꯌꯣꯒꯀꯤ ꯃꯥꯏꯀꯩꯗꯒꯤ ꯆꯍꯤꯒꯤ ꯑꯣꯏꯅ ꯐꯣꯡꯕ ꯑꯈꯟꯅꯕ ꯔꯤꯄꯣꯔꯠ ꯑꯃꯒꯤ ꯃꯇꯨꯡ ꯏꯟꯅ, ꯂꯩꯕꯥꯛ ꯑꯁꯤꯗ ꯍꯧꯈꯤꯕ ꯆꯍꯤ 10 ꯑꯁꯤꯗ ꯒꯚꯔꯟꯃꯦꯟꯠꯀꯤ ꯁ꯭ꯀꯨꯜꯁꯤꯡꯗ ꯄꯨꯟꯅ ꯃꯍꯩꯔꯣꯏ 2.26 ꯍꯦꯟꯕꯅ ꯅꯧꯅ ꯏꯟꯔꯣꯜꯃꯦꯟꯠ ꯇꯧꯗꯕꯅ ꯃꯔꯝ ꯑꯣꯏꯔꯒ ꯂꯩꯕꯥꯛ ꯑꯁꯤꯗ ꯒꯚꯔꯟꯃꯦꯟꯠꯀꯤ ꯁ꯭ꯀꯨꯜꯁꯤꯡ ꯅꯣꯡꯃ ꯅꯣꯡꯃꯒꯤ ꯂꯦꯞꯇꯅ ꯊꯣꯡ ꯂꯣꯟꯁꯤꯟꯅꯔꯛꯂꯤ꯫ ꯅꯣꯡꯃꯗ ꯂꯩꯕꯥꯛ ꯑꯁꯤꯗ ꯒꯚꯔꯟꯃꯦꯟꯠꯀꯤ ꯁ꯭ꯀꯨꯜ 25 ꯂꯦꯞꯇꯅ ꯊꯣꯡ ꯂꯣꯟꯁꯤꯟꯅꯔꯛꯄ ꯑꯁꯤꯅ ꯃꯔꯝ ꯑꯣꯏꯔꯒ ꯍꯧꯈꯤꯕ ꯆꯍꯤ 10 ꯑꯁꯤꯗ ꯂꯩꯉꯥꯛꯀꯤ ꯃꯈꯥꯗ ꯂꯩꯔꯤꯕ ꯇꯣꯉꯥꯟ ꯇꯣꯉꯥꯟꯕ ꯁ꯭ꯀꯨꯜ ꯄꯨꯟꯅ 94,000 ꯃꯌꯦꯡ ꯇꯥꯈ꯭ꯔꯦ ꯍꯥꯏꯔꯤ꯫ ꯍꯧꯈꯤꯕ ꯆꯍꯤ 2014ꯗꯒꯤ 2015ꯗ ꯂꯩꯕꯥꯛ ꯑꯁꯤꯗ ꯂꯩꯉꯥꯛꯀꯤ ꯃꯈꯥꯗ ꯄꯨꯟꯅ ꯁ꯭ꯀꯨꯜ 11,07,000 ꯂꯩꯔꯝꯃꯤ꯫ ꯑꯗꯨꯕꯨ ꯍꯧꯈꯤꯕ ꯆꯍꯤ 2024-2025ꯗ ꯁ꯭ꯀꯨꯜꯒꯤ ꯃꯁꯤꯡ ꯑꯁꯤ 10,13,000ꯗ ꯍꯟꯊꯔꯛꯈ꯭ꯔꯦ꯫ ꯍꯥꯏꯔꯤꯕ ꯃꯇꯝ ꯑꯁꯤꯒꯤ ꯃꯅꯨꯡꯗ ꯒꯚꯔꯟꯃꯦꯟꯠꯀꯤ ꯑꯦꯗꯦꯗ ꯁ꯭ꯀꯨꯜ 83,000 ꯂꯩꯔꯝꯕ ꯑꯗꯨꯁꯨ 99,000ꯗ ꯍꯟꯊꯔꯛꯈ꯭ꯔꯦ꯫ ꯑꯗꯨꯕꯨ ꯂꯩꯕꯥꯛ ꯑꯁꯤꯗ ꯍꯧꯈꯤꯕ ꯆꯍꯤ 10 ꯑꯁꯤꯗ ꯒꯚꯔꯟꯃꯦꯟꯠꯀꯤ ꯁ꯭ꯀꯨꯜ ꯄꯨꯟꯅ 94,000 ꯍꯟꯊꯔꯛꯈ꯭ꯔꯕꯁꯨ, ꯂꯩꯕꯥꯛ ꯑꯁꯤꯗ ꯄ꯭ꯔꯥꯏꯚꯦꯠꯀꯤ ꯁ꯭ꯀꯨꯜꯗꯤ ꯍꯥꯟꯅ 2,48,000 ꯂꯩꯔꯝꯕꯗꯨ ꯅꯧꯅ ꯑꯃꯨꯛ 3,39,000ꯗ ꯍꯦꯟꯒꯠꯂꯛꯈ꯭ꯔꯦ꯫ School Education System in India, Temporal Analysis and Policy Roadmap for Quality Enhancement ꯍꯥꯏꯅ ꯃꯤꯡꯊꯣꯟꯗꯨꯅ ꯅꯤꯇꯤ ꯑꯥꯌꯣꯒꯅ ꯐꯣꯡꯈꯤꯕ ꯑꯈꯟꯅꯕ ꯔꯤꯄꯣꯔꯠ ꯑꯁꯤꯅ ꯃꯈꯥ ꯇꯥꯅ ꯍꯥꯏ, ꯍꯧꯈꯤꯕ ꯆꯍꯤ 2014ꯗꯒꯤ 2025ꯗ ꯄꯨꯟꯅ ꯃꯍꯩꯔꯣꯏ ꯂꯩꯉꯥꯛꯀꯤ ꯁ꯭ꯀꯨꯜꯗ ꯆꯥꯗ 26.95 ꯏꯟꯔꯣꯜ ꯇꯧꯗꯨꯅ ꯃꯍꯩ ꯃꯁꯤꯡ ꯇꯝꯗꯨꯅ ꯂꯥꯛꯈꯤꯕꯗꯨ ꯍꯧꯈꯤꯕ ꯆꯍꯤ 2024-2025ꯗ ꯃꯍꯩꯔꯣꯏ ꯆꯥꯗ 24.96ꯇ ꯍꯥꯏꯊꯔꯛꯄ ꯊꯦꯡꯅꯈ꯭ꯔꯦ꯫ ꯂꯩꯕꯥꯛ ꯑꯁꯤꯗ ꯂꯩꯔꯤꯕ ꯂꯩꯉꯥꯛꯀꯤ ꯁ꯭ꯀꯨꯜꯁꯤꯡꯗ ꯃꯍꯩꯔꯣꯏꯁꯤꯡꯅ ꯅꯧꯅ ꯏꯟꯔꯣꯜ ꯇꯧꯗꯨꯅ ꯃꯍꯩ ꯃꯁꯤꯡ ꯇꯝꯕꯒꯤ ꯆꯥꯡ ꯍꯟꯊꯔꯛꯂꯤꯕꯁꯤ ꯂꯩꯕꯥꯛ ꯑꯁꯤꯗ ꯐꯔꯇꯤꯂꯤꯇꯤ ꯔꯦꯠ, ꯁ꯭ꯀꯨꯜ ꯀꯟꯁꯣꯂꯤꯗꯦꯁꯟꯅꯆꯤꯡꯕ ꯇꯣꯉꯥꯟ ꯇꯣꯉꯥꯟꯕ ꯃꯔꯝ ꯀꯌꯥꯗꯒꯤꯅꯤ ꯍꯥꯏꯔꯤ꯫ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯒꯚꯔꯟꯃꯦꯟꯠꯀꯤ ꯁ꯭ꯀꯨꯜꯁꯤꯡꯗ ꯃꯍꯩꯔꯣꯏꯁꯤꯡꯅ ꯅꯧꯅ ꯏꯟꯔꯣꯜ ꯇꯧꯗꯨꯅ ꯇꯝꯕꯒꯤ ꯆꯥꯡ ꯑꯁꯤ ꯑꯗꯨꯛꯀꯤ ꯃꯇꯤꯛ ꯍꯟꯊꯔꯛꯂꯤꯕꯁꯤ ꯂꯨꯝꯅ ꯂꯧꯗꯨꯅ ꯂꯩꯉꯥꯛꯀꯤ ꯃꯥꯏꯀꯩꯗꯒꯤ ꯇꯣꯉꯥꯟ ꯇꯣꯉꯥꯟꯕ ꯔꯤꯁꯥꯔꯆ ꯀꯌꯥ ꯁꯤꯖꯤꯟꯅꯗꯨꯅ ꯄꯤꯛꯂꯤꯕ ꯑꯉꯥꯡꯗꯒꯤ ꯍꯧꯔꯒ ꯏꯟꯈꯠꯂꯛꯂꯤꯕ ꯅꯍꯥꯔꯣꯜꯁꯤꯡꯕꯨ ꯂꯩꯉꯥꯛꯀꯤ ꯁ꯭ꯀꯨꯜꯁꯤꯡꯗ ꯅꯧꯅ ꯏꯟꯔꯣꯜ ꯇꯧꯗꯨꯅ ꯃꯍꯩ ꯃꯁꯤꯡ ꯇꯝꯅꯅꯕꯒꯤꯗꯃꯛꯇ ꯇꯣꯉꯥꯟ ꯇꯣꯉꯥꯟꯕ ꯊꯧꯔꯥꯡ ꯀꯌꯥꯗꯤ ꯂꯦꯞꯇꯅ ꯄꯥꯏꯈꯠꯂꯛꯄ ꯊꯦꯡꯅꯔꯤ꯫ ꯑꯗꯨꯕꯨ ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯃꯁꯛ ꯅꯥꯏꯔꯕ ꯏꯖꯨꯀꯦꯁꯟꯒ ꯃꯔꯤ ꯂꯩꯅꯕ ꯑꯦꯛꯇꯤꯚꯤꯁ ꯀꯌꯥꯒꯤ ꯃꯥꯏꯀꯩꯗꯒꯤ ꯂꯩꯕꯥꯛ ꯑꯁꯤꯗ ꯂꯩꯔꯤꯕ ꯏꯖꯨꯀꯦꯁꯟ ꯁꯤꯁꯇꯦꯝ ꯑꯁꯤꯅ ꯃꯔꯝ ꯑꯣꯏꯔꯒ ꯄꯤꯛꯂꯤꯕ ꯑꯉꯥꯡꯗꯒꯤ ꯍꯧꯔꯒ ꯏꯟꯈꯠꯂꯛꯂꯤꯕ ꯅꯍꯥꯔꯣꯜꯁꯤꯡꯗ ꯂꯩꯕꯥꯛꯀꯤ ꯃꯍꯩ ꯂꯣꯏꯁꯪꯁꯤꯡꯗ ꯏꯟꯔꯣꯜ ꯇꯧꯗꯨꯅ ꯃꯍꯩ ꯇꯝꯕꯒꯤ ꯆꯥꯡ ꯍꯟꯊꯔꯛꯄꯅꯤ ꯍꯥꯏꯔꯤ꯫ ꯑꯃꯔꯣꯝꯗ, ꯂꯩꯕꯥꯛ ꯑꯁꯤꯗ ꯂꯩꯔꯤꯕ ꯂꯩꯉꯥꯛꯀꯤ ꯁ꯭ꯀꯨꯜꯁꯤꯡꯗ ꯄꯤꯛꯂꯤꯕ ꯃꯍꯩꯔꯣꯏꯁꯤꯡꯅ ꯑꯍꯥꯟꯕ ꯑꯣꯏꯅ ꯏꯟꯔꯣꯜ ꯇꯧꯗꯨꯅ ꯃꯍꯩ ꯇꯝꯕꯒꯤ ꯆꯥꯡꯁꯨ ꯍꯥꯟꯅꯒ ꯌꯦꯡꯅꯔꯨꯕꯗ ꯍꯟꯊꯔꯛꯄ ꯊꯦꯡꯅꯔꯤ꯫ ꯑꯗꯨꯕꯨ ꯄ꯭ꯔꯥꯏꯃꯥꯔꯤ ꯂꯩꯉꯥꯛꯀꯤ ꯊꯥꯛꯇ ꯂꯩꯕ ꯄ꯭ꯔꯥꯏꯃꯥꯔꯤ ꯁ꯭ꯀꯨꯜꯁꯤꯡꯗ ꯃꯍꯩꯔꯣꯏꯁꯤꯡꯅ ꯗ꯭ꯔꯣꯞ ꯑꯥꯎꯠ ꯇꯧꯕꯒꯤ ꯆꯥꯡ ꯑꯁꯨ ꯁꯨꯞꯅꯒꯤ ꯆꯥꯗ 0.3 ꯑꯣꯏꯔꯕꯁꯨ, ꯑꯄꯔ ꯄ꯭ꯔꯥꯏꯃꯥꯔꯤ ꯁ꯭ꯇꯦꯖ ꯑꯃꯗꯤ ꯁꯦꯀꯦꯟꯗꯔꯤ ꯂꯦꯚꯦꯜꯗ ꯃꯍꯩꯔꯣꯏꯁꯤꯡꯅ ꯗ꯭ꯔꯣꯞ ꯑꯥꯎꯠ ꯇꯧꯕꯒꯤ ꯆꯥꯡ ꯑꯁꯤ ꯂꯦꯞꯇꯅ ꯍꯦꯟꯒꯠꯂꯛꯈ꯭ꯔꯦ꯫ ꯂꯩꯉꯥꯛꯀꯤ ꯃꯈꯥꯗ ꯂꯩꯕ ꯑꯄꯔ ꯄ꯭ꯔꯥꯏꯃꯥꯔꯤ ꯁ꯭ꯀꯨꯜꯁꯤꯡꯗ ꯇꯝꯂꯤꯕ ꯃꯍꯩꯔꯣꯏ ꯆꯥꯗ 3.5 ꯗ꯭ꯔꯣꯞ ꯑꯥꯎꯠ ꯇꯧꯕ ꯊꯦꯡꯅꯔꯤꯕ, ꯑꯗꯨꯒ ꯁꯦꯀꯦꯟꯗꯔꯤ ꯂꯦꯚꯦꯜꯗ ꯇꯝꯂꯤꯕ ꯃꯍꯩꯔꯣꯏꯁꯤꯡꯒꯤ ꯑꯄꯨꯟꯕ ꯆꯥꯗ 11.5ꯅ ꯂꯩꯉꯥꯛꯀꯤ ꯁ꯭ꯀꯨꯜ ꯊꯥꯗꯣꯛꯇꯨꯅ ꯑꯇꯣꯞꯄ ꯁ꯭ꯀꯨꯜꯁꯤꯡꯗ ꯅꯧꯅ ꯏꯟꯔꯣꯜ ꯇꯧꯗꯨꯅ ꯃꯍꯩ ꯃꯁꯤꯡ ꯇꯝꯈꯤꯕ ꯅꯠꯇ꯭ꯔꯒꯅ ꯃꯍꯩ ꯇꯣꯛꯈꯤꯕꯁꯨ ꯌꯥꯎꯔꯤ꯫ ꯃꯁꯤꯗ ꯅꯠꯇꯅ ꯂꯩꯕꯥꯛ ꯑꯁꯤꯗ ꯂꯩꯔꯤꯕ ꯒꯚꯔꯟꯃꯦꯟꯠꯀꯤ ꯑꯄꯔ ꯄ꯭ꯔꯥꯏꯃꯥꯔꯤ ꯁ꯭ꯀꯨꯜꯁꯤꯡꯗ ꯃꯍꯩ ꯃꯁꯤꯡ ꯇꯝꯂꯤꯕ ꯃꯍꯩꯔꯣꯏꯁꯤꯡꯅ ꯃꯈꯥ ꯇꯥꯕ ꯃꯍꯩ ꯃꯁꯤꯡ ꯇꯝꯅꯅꯕꯒꯤꯗꯃꯛꯇ ꯂꯩꯉꯥꯛꯀꯤ ꯂꯩꯖꯔꯤꯕ ꯁꯦꯀꯦꯟꯗꯔꯤ ꯁ꯭ꯀꯨꯜꯁꯤꯡꯗ ꯅꯧꯅ ꯏꯟꯔꯣꯜ ꯇꯧꯗꯨꯅ ꯃꯍꯩ ꯃꯁꯤꯡ ꯇꯝꯕꯒꯤ ꯆꯥꯡꯁꯨ ꯂꯦꯞꯇꯅ ꯍꯟꯊꯔꯛꯂꯤ꯫ ꯍꯧꯈꯤꯕ ꯆꯍꯤ ꯁꯣꯛ 2014, 2015ꯗ ꯂꯩꯉꯥꯛꯀꯤ ꯃꯈꯥꯗ ꯂꯩꯔꯤꯕ ꯑꯄꯔ ꯄ꯭ꯔꯥꯏꯃꯥꯔꯤ ꯁ꯭ꯀꯨꯜꯁꯤꯡꯗ ꯃꯍꯩ ꯃꯁꯤꯡ ꯇꯝꯂꯤꯕ ꯃꯍꯩꯔꯣꯏꯁꯤꯡꯅ ꯂꯩꯉꯥꯛꯀꯤ ꯁꯦꯀꯦꯟꯗꯔꯤ ꯁ꯭ꯀꯨꯜꯁꯤꯡꯗ ꯅꯧꯅ ꯏꯟꯔꯣꯜ ꯇꯧꯗꯨꯅ ꯃꯈꯥ ꯇꯥꯅ ꯃꯍꯩ ꯃꯁꯤꯡ ꯇꯝꯅꯅꯕ ꯆꯥꯗ 91.58 ꯑꯣꯏꯔꯝꯕ ꯑꯗꯨ ꯍꯧꯈꯤꯕ ꯆꯍꯤ 2024-25 ꯑꯁꯤꯗ ꯆꯥꯗ 86.6ꯇꯃꯛ ꯏꯟꯔꯣꯜ ꯇꯧꯗꯨꯅ ꯃꯍꯩ ꯃꯁꯤꯡ ꯇꯝꯕ ꯊꯦꯡꯅꯔꯤ꯫ ꯔꯤꯄꯣꯔꯠ ꯑꯁꯤꯅ ꯃꯈꯥ ꯇꯥꯅ ꯍꯥꯏ, ꯂꯩꯉꯥꯛꯀꯤ ꯃꯈꯥꯗ ꯃꯍꯩ ꯃꯁꯤꯡ ꯇꯝꯂꯤꯕ ꯃꯍꯩꯔꯣꯏ ꯀꯌꯥ ꯑꯃꯗꯤ ꯃꯁꯥꯒꯤ ꯀ꯭ꯂꯥꯁꯀ ꯃꯔꯤ ꯂꯩꯅꯅ ꯃꯊꯧ ꯇꯥꯕ ꯅꯣꯂꯦꯖ ꯂꯩꯒꯗꯕ ꯆꯥꯡ ꯑꯗꯨ ꯌꯧꯗꯕ ꯀꯌꯥꯁꯨ ꯂꯩꯔꯤ꯫ ꯂꯩꯉꯥꯛꯀꯤ ꯁ꯭ꯀꯨꯜꯗ ꯀ꯭ꯂꯥꯁ 9ꯗ ꯇꯝꯂꯤꯕ ꯃꯍꯩꯔꯣꯏ ꯀꯌꯥ ꯑꯃꯁꯨ ꯃꯦꯊꯃꯦꯇꯤꯛꯁꯀꯤ ꯂꯩꯔꯤꯕ ꯇꯣꯉꯥꯟ ꯇꯣꯉꯥꯟꯕ ꯕꯦꯖꯤꯛ ꯀꯟꯁꯦꯞ ꯐꯥꯎꯕ ꯃꯌꯦꯛ ꯁꯦꯡꯅ ꯈꯪꯗꯕ ꯑꯁꯤꯅ ꯇꯥꯛꯄꯗꯤ ꯏꯟꯗꯤꯌꯥ ꯂꯩꯉꯥꯛꯅ ꯂꯩꯕꯥꯛ ꯑꯁꯤꯗ ꯆꯠꯊꯔꯤꯕ ꯏꯖꯨꯀꯦꯁꯟ ꯁꯤꯁꯇꯦꯝ ꯑꯁꯤꯗ ꯐꯥꯎꯟꯗꯦꯁꯅꯦꯜ ꯂꯔꯅꯤꯡ ꯒꯦꯞ ꯀꯌꯥ ꯂꯩ ꯍꯥꯏꯅ ꯇꯥꯛꯄꯅꯤ ꯍꯥꯏꯅꯁꯨ ꯔꯤꯄꯣꯔꯠ ꯑꯁꯤꯅ ꯃꯈꯥ ꯇꯥꯔꯤ꯫ ꯃꯁꯤꯅ ꯃꯔꯝ ꯑꯣꯏꯔꯒ ꯏꯟꯗꯤꯌꯥꯒꯤ ꯏꯖꯨꯀꯦꯁꯟ ꯁꯤꯁꯇꯦꯝ ꯑꯁꯤ ꯄꯨꯔꯥ ꯐꯦꯜ ꯑꯣꯏꯒꯗꯧꯔꯤ ꯍꯥꯏꯕꯁꯤ ꯇꯥꯛꯄꯅꯤ ꯍꯥꯏꯅ ꯑꯈꯪ ꯑꯍꯩꯁꯤꯡꯅ ꯄꯥꯅꯔꯤ꯫ ꯈ꯭ꯋꯥꯏꯗꯒꯤ ꯏꯅꯧ ꯅꯧꯅ ꯐꯣꯡꯂꯛꯄ ꯒ꯭ꯂꯣꯕꯦꯜ ꯄꯥꯁꯄꯣꯔꯠ ꯏꯟꯗꯦꯛꯁ 2026ꯇ ꯏꯟꯗꯤꯌꯥꯅ 125ꯁꯨꯕ ꯃꯐꯝꯗ ꯂꯩꯕ ꯉꯝꯈ꯭ꯔꯦ꯫ ꯒ꯭ꯂꯣꯕꯦꯜ ꯁꯤꯇꯤꯖꯟ ꯁꯣꯂꯨꯁꯟꯅ ꯇꯣꯉꯥꯟ ꯇꯣꯉꯥꯟꯕ ꯃꯥꯂꯦꯝꯒꯤ ꯂꯩꯕꯥꯛ 200ꯔꯣꯝꯒꯤ ꯃꯔꯝꯗ ꯀꯨꯞꯅ ꯌꯦꯡꯁꯤꯜꯂꯕ ꯃꯇꯨꯡꯗ ꯑꯈꯟꯅꯕ ꯔꯤꯄꯣꯔꯠ ꯑꯁꯤ ꯐꯣꯡꯂꯛꯄꯅꯤ ꯍꯥꯏꯔꯤ꯫ ꯋꯥꯔꯜ ꯕꯦꯡꯛ ꯑꯃꯗꯤ ꯋꯥꯔꯜ ꯏꯀꯣꯅꯣꯃꯤꯛ ꯐꯣꯔꯝꯅꯆꯤꯡꯕ ꯃꯥꯂꯦꯝꯒꯤ ꯊꯥꯛꯀꯤ ꯑꯣꯔꯒꯅꯥꯏꯖꯦꯁꯟꯁꯤꯡꯅ ꯄꯤꯔꯛꯄ ꯔꯤꯄꯣꯔꯠꯇ ꯌꯨꯝꯐꯝ ꯑꯣꯏꯗꯨꯅ ꯈ꯭ꯋꯥꯏꯗꯒꯤ ꯏꯅꯧ ꯅꯧꯕ ꯒ꯭ꯂꯣꯕꯦꯜ ꯄꯥꯁꯄꯣꯔꯠ ꯏꯟꯗꯦꯛꯁ ꯑꯁꯤ ꯐꯣꯡꯂꯛꯈꯤꯕꯅꯤ꯫ ꯏꯟꯗꯤꯌꯥꯒꯤ ꯑꯣꯏꯅ ꯃꯣꯕꯤꯂꯤꯇꯤ ꯔꯦꯡꯀꯤꯡ 135ꯁꯨꯕꯗ ꯂꯩꯔꯤ꯫ ꯀ꯭ꯋꯥꯂꯤꯇꯤ ꯑꯣꯐ ꯂꯥꯏꯐ ꯔꯦꯡꯀꯤꯡꯗꯅ 118ꯁꯨꯕꯗ ꯂꯩꯔꯤ꯫ ꯈ꯭ꯋꯥꯏꯗꯒꯤ ꯅꯧꯅ ꯐꯣꯡꯂꯛꯄ ꯏꯟꯗꯦꯛꯁ ꯑꯁꯤꯗ ꯁ꯭ꯋꯤꯗꯦꯟꯅ ꯄꯣꯏꯟ 100ꯒꯤ ꯃꯅꯨꯡꯗ 96.05 ꯐꯪꯗꯨꯅ ꯃꯀꯣꯛ ꯏꯊꯪ ꯊꯪꯅ ꯂꯩꯔꯤ꯫ ꯁ꯭ꯋꯤꯖꯔꯂꯦꯟ ꯑꯃꯗꯤ ꯐꯤꯟꯂꯦꯟꯅ ꯃꯊꯪꯁꯤꯠꯅ ꯑꯅꯤꯁꯨꯕ ꯑꯃꯗꯤ ꯑꯍꯨꯝꯁꯨꯕꯗ ꯂꯩꯔꯤ꯫ ꯖꯔꯃꯅꯤ, ꯅꯦꯗꯔꯂꯦꯟ, ꯗꯦꯟꯃꯥꯔꯛ, ꯑꯥꯌꯔꯂꯦꯟ, ꯌꯨꯅꯥꯏꯇꯦꯗ ꯀꯤꯡꯗꯝ ꯑꯃꯗꯤ ꯅꯣꯔꯋꯦꯁꯨ ꯈ꯭ꯋꯥꯏꯗꯒꯤ ꯃꯀꯣꯛ ꯊꯣꯡꯕ ꯂꯩꯕꯥꯛ 10ꯒꯤ ꯃꯅꯨꯡ ꯆꯜꯂꯤ ꯍꯥꯏꯅ ꯄꯥꯎ ꯑꯁꯤꯅ ꯃꯈꯥ ꯇꯥꯔꯤ꯫ ꯂꯩꯕꯥꯛ ꯑꯁꯤꯗ ꯃꯣꯕꯥꯏꯜ ꯅꯦꯠꯋꯥꯛ ꯐꯪꯗꯕꯒꯤ ꯀꯝꯃꯨꯅꯤꯀꯦꯁꯟꯒꯤ ꯂꯝꯗ ꯑꯋꯥꯕ ꯀꯌꯥ ꯃꯥꯌꯣꯛꯅꯗꯨꯅ ꯂꯩꯔꯤꯕ ꯃꯐꯝꯁꯤꯡꯗ ꯂꯩꯔꯤꯕ ꯃꯤꯌꯥꯝ ꯑꯃꯗꯤ ꯊꯕꯛ ꯇꯧꯔꯤꯕ ꯃꯤꯑꯣꯏꯁꯤꯡꯅ ꯁꯤꯖꯤꯟꯅꯕꯒꯤ ꯄꯥꯟꯗꯝꯗ ꯚꯥꯔꯠ ꯁꯪꯆꯥꯔ ꯅꯤꯒꯝ ꯂꯤꯃꯤꯇꯦꯗ, BSNLꯅ ꯁꯦꯇꯤꯂꯥꯏꯠ ꯐꯣꯟ ꯑꯃ ꯅꯧꯅ ꯂꯟꯆ ꯇꯧꯈ꯭ꯔꯦ꯫ ꯂꯩꯕꯥꯛ ꯑꯁꯤꯗ ꯂꯩꯔꯤꯕ ꯃꯥꯎꯟꯇꯦꯟ ꯔꯤꯖꯟ, ꯐꯣꯔꯦꯁ, ꯑꯣꯐꯁꯣꯔ ꯑꯦꯔꯤꯌꯥ ꯑꯃꯗꯤ ꯃꯣꯕꯥꯏꯜ ꯇꯥꯋꯔ ꯌꯨꯡꯗꯨꯅ ꯃꯣꯕꯥꯏꯜ ꯅꯦꯠꯋꯥꯛ ꯐꯪꯍꯟꯕ ꯉꯝꯗꯅ ꯂꯩꯔꯤꯕ ꯃꯐꯝꯁꯤꯡꯗ ꯁꯤꯖꯤꯟꯅꯅꯕꯒꯤ ꯄꯥꯟꯗꯝꯗ ꯍꯥꯏꯔꯤꯕ ꯗꯤꯖꯥꯏꯟ ꯑꯁꯤ ꯇꯧꯗꯨꯅ ꯁꯦꯝꯈꯤꯕ BSNLꯒꯤ ꯑꯍꯥꯟꯕ ꯁꯦꯇꯤꯂꯥꯏꯠ ꯐꯣꯟ ꯑꯁꯤ ꯄꯨꯟꯅ ꯂꯨꯄꯥ 1,34,166 ꯄꯤꯒꯅꯤ ꯍꯥꯏꯔꯤ꯫ ꯁꯦꯇꯤꯂꯥꯏꯠ ꯐꯣꯟ ꯅꯠꯇ꯭ꯔꯒ ꯁꯦꯠ ꯐꯣꯟ ꯍꯥꯏꯅ ꯈꯪꯅꯔꯤꯕ ꯑꯈꯟꯅꯕ ꯗꯤꯚꯥꯏꯁ ꯃꯈꯜ ꯑꯁꯤ ꯇꯦꯔꯦꯁꯇ꯭ꯔꯤꯌꯦꯜ ꯃꯣꯕꯥꯏꯜ ꯇꯥꯋꯔꯒꯤ ꯃꯍꯨꯠ ꯁꯦꯇꯤꯂꯥꯏꯠ ꯅꯦꯠꯋꯥꯛꯀꯤ ꯈꯨꯠꯊꯥꯡꯗ ꯀꯝꯃꯨꯅꯤꯀꯦꯁꯟꯒꯤ ꯑꯣꯏꯕ ꯊꯕꯛ ꯊꯧꯔꯝ ꯇꯧꯒꯅꯤ꯫ ꯍꯥꯏꯔꯤꯕ ꯗꯤꯚꯥꯏꯁ ꯃꯈꯜ ꯑꯁꯤ ꯁꯦꯇꯤꯂꯥꯏꯠꯀꯤ ꯈꯨꯠꯊꯥꯡꯗ ꯀꯅꯦꯛꯁꯟ ꯇꯧꯕ ꯗꯤꯚꯥꯏꯁ ꯃꯈꯜ ꯑꯃꯅꯤ꯫ ꯗꯤꯚꯥꯏꯁ ꯑꯁꯤꯅ ꯃꯔꯝ ꯑꯣꯏꯔꯒ ꯃꯣꯕꯥꯏꯜ ꯁꯤꯒꯅꯦꯜ ꯐꯪꯗꯕ ꯅꯠꯇ꯭ꯔꯒ ꯑꯁꯣꯟꯕ ꯃꯐꯝꯁꯤꯡꯗ ꯁꯦꯇꯤꯂꯥꯏꯠꯀꯤ ꯈꯨꯠꯊꯥꯡꯗ ꯌꯥꯝꯅ ꯂꯥꯏꯅ ꯏ-ꯄꯥꯎ ꯐꯥꯎꯅꯕ ꯌꯥꯕꯒꯤ ꯈꯨꯗꯣꯡꯆꯥꯕ ꯂꯩꯒꯅꯤ ꯍꯥꯏꯔꯤ꯫ BSNLꯒꯤ ꯃꯥꯏꯀꯩꯗꯒꯤ ꯅꯧꯅ ꯄꯨꯊꯣꯛꯂꯤꯕ ꯁꯦꯇꯤꯂꯥꯏꯠ ꯐꯣꯟ ꯑꯁꯤ ꯑꯀꯛꯅꯕ ꯄ꯭ꯔꯣꯐꯦꯁꯟꯗ ꯊꯕꯛ ꯇꯧꯔꯤꯕ ꯃꯤꯑꯣꯏꯁꯤꯡ ꯈꯛꯇꯅ ꯁꯤꯖꯤꯟꯅꯕ ꯌꯥꯒꯅꯤ ꯍꯥꯏꯅꯁꯨ ꯄꯥꯎ ꯑꯁꯤꯅ ꯃꯈꯥ ꯇꯥꯔꯤ꯫ ꯃꯤꯌꯥꯝꯗ ꯈꯪꯍꯟꯖꯕ ꯑꯃ, ꯏꯄꯦꯛ ꯇꯤꯚꯤ ꯅ꯭ꯌꯨꯁ ꯆꯦꯅꯦꯜ ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯥꯄꯤꯜ ꯇꯧꯖꯔꯤ꯫